ꯃꯤꯒꯤ ꯅꯨꯄꯤ ꯅꯍꯥꯕꯨ ꯃꯤꯍꯧꯔꯕ ꯃꯤꯒꯤ ꯃꯔꯟ ꯃꯊꯨꯝꯕꯨ ꯃꯤꯀꯥꯔꯕ ꯃꯍꯥꯛꯀꯤ ꯄꯨꯛꯅꯤꯡ ꯋꯥꯈꯜ ꯑꯅꯤꯃꯛ ꯃꯄꯨꯟꯁꯤ ꯆꯨꯞꯄ ꯑꯣꯝꯆꯥꯛꯅꯅ ꯂꯦꯟꯒꯅꯤ ꯑꯗꯣꯝꯅ ꯊꯤꯟꯕꯤꯔꯤꯕ ꯂꯩꯁꯥ ꯍꯥꯏꯕꯗꯤ ꯆꯟꯗꯟꯒꯤ ꯋꯥꯍꯟꯊꯣꯛꯄꯨ ꯈꯪꯕꯤꯕ꯭ꯔꯅꯦ? ꯑꯗꯨꯗꯤ ꯈꯪꯗꯦꯗ, ꯃꯌꯥꯝꯅ ꯊꯤꯟꯅꯩ ꯍꯥꯏꯗꯨꯅ ꯊꯤꯟꯕꯅꯤꯗ. ꯑꯗꯨꯗꯤ ꯑꯋꯥꯡꯂꯣꯝꯒꯤ ꯇꯥꯙꯟꯒꯤ ꯂꯩꯁꯥ ꯍꯥꯏꯕꯗꯤ ꯆꯟꯗꯟ ꯎꯄꯨ ꯆꯥꯎꯏ ꯍꯥꯏꯗꯅ ꯑꯗꯣꯝꯒꯤꯁꯨ ꯆꯥꯎꯍꯟꯕꯒꯤ ꯋꯥꯅꯤꯅꯦ. ꯉꯥꯁꯛꯅ ꯃꯃꯩ ꯇꯦꯟꯁꯤꯟꯗ꯭ꯔꯤꯕ ꯃꯈꯩ ꯍꯪꯉꯣꯏ ꯑꯣꯏꯔꯦ ꯍꯥꯏꯕ ꯌꯥꯔꯣꯏ. ꯂꯥꯏꯕꯛꯀꯤ ꯂꯩꯁꯥ ꯍꯥꯏꯕꯗꯤ ꯆꯟꯗꯟꯅ ꯇꯦꯟꯁꯤꯟꯗ꯭ꯔꯤꯕ ꯃꯈꯩ ꯃꯩꯇꯩ ꯁꯦꯡꯉꯦ ꯍꯥꯏꯕ ꯌꯥꯔꯣꯏ. ꯃꯈꯨꯠ ꯁꯤꯡꯕ ꯅꯨꯄꯥꯅ ꯈꯨꯗꯣꯝꯕꯤꯗ ꯄꯨꯈꯝ ꯂꯩꯍꯜꯂꯤ. ꯃꯆꯤꯟ ꯍꯩꯕꯤ ꯅꯨꯄꯤꯅ ꯃꯄꯨꯔꯣꯏꯕꯕꯨ ꯈꯨꯗꯣꯝꯕꯤꯗ ꯂꯩꯍꯜꯂꯤ. ꯊꯥꯕꯨ ꯊꯥꯖꯔꯕ ꯑꯆꯨꯝ ꯑꯔꯥꯟ ꯊꯤꯒꯠꯇꯦ. ꯑꯩꯒꯥ ꯒꯣꯄꯥꯜꯅ ꯍꯥꯏꯔꯤꯕ ꯃꯈꯩ ꯑꯗꯨꯝ ꯍꯦꯛꯇ ꯇꯧꯏ. ꯅꯨꯡꯕꯨ ꯅꯨꯡꯁꯤꯔꯕ ꯑꯐ ꯐꯠꯇ ꯊꯤꯒꯠꯇꯦ. ꯆꯦꯜꯂꯨꯔꯦ ꯍꯥꯏꯕ ꯈꯪꯂꯕꯁꯨ ꯑꯗꯨꯝ ꯍꯦꯛꯇ ꯂꯧꯏ. ꯂꯥꯏꯔꯕꯅ ꯇꯥꯟꯕ ꯁꯦꯜ ꯆꯈꯥꯎ ꯊꯜꯍꯟꯅꯕ ꯇꯥꯟꯕ, ꯏꯅꯥꯛ ꯈꯨꯟꯕꯅ ꯇꯥꯟꯕ ꯁꯦꯜ ꯁꯦꯡꯒꯥꯎ ꯊꯜꯍꯟꯅꯕ ꯇꯥꯟꯕ.